ꯃꯌꯥꯏ ꯈꯔ ꯂꯧꯊꯣꯛꯔꯣ ꯇꯣ ꯒꯥꯔꯤ ꯈꯔ ꯍꯥꯡꯉꯤꯉꯩꯗ ꯃꯌꯥꯝ ꯒꯥꯔꯤꯒꯤ ꯏꯆꯤꯟ ꯏꯅꯥꯎꯁꯤꯡꯅ ꯂꯧꯕꯨꯛꯇꯒꯤ ꯄꯨꯈꯠꯂꯒ ꯊꯥꯗꯔꯝꯕ ꯂꯩꯈꯣꯝ ꯁꯣꯔꯣꯛꯇ ꯄꯥꯛꯑꯒ ꯂꯩꯕꯗꯨꯅꯤ ꯑꯩꯈꯣꯏꯅ ꯁꯦꯡꯗꯣꯛꯏꯁꯦ ꯀꯣꯕ꯭ꯔꯥꯅ ꯑꯗꯨꯕꯨ ꯒꯥꯔꯤꯒꯤ ꯏꯆꯤꯟ ꯏꯅꯥꯎꯁꯤꯡꯁꯨ ꯈꯔ ꯒ꯭ꯌꯥꯟ ꯇꯥꯕꯗꯤ ꯈꯔ ꯋꯥꯠꯄ꯭ꯔꯥ ꯍꯥꯏꯅ ꯈꯜꯂꯦ ꯃꯔꯝꯗꯤ ꯅꯍꯥꯟꯁꯨ ꯄꯥꯕ꯭ꯂꯤꯁꯤꯇꯤ ꯆꯠꯆꯈ꯭ꯔꯕꯅꯤ ꯑꯗꯨꯕꯨ ꯃꯁꯥ ꯃꯁꯥꯒꯤ ꯁꯦꯟ ꯇꯥꯟꯕꯒꯤ ꯋꯥꯈꯜ ꯈꯛ ꯈꯜꯂꯤ ꯃꯤꯑꯣꯏꯕꯒꯤ ꯄꯨꯟꯁꯤ ꯃꯥꯡꯕꯒꯤ ꯄꯨꯟꯁꯤꯒꯤꯗꯤ ꯈꯟꯅ ꯅꯩꯅꯕꯤꯗꯦ ꯑꯗꯨꯅ ꯁꯤ ꯈꯔ ꯏꯁꯥ ꯏꯁꯥꯅ ꯒ꯭ꯌꯥꯟ ꯇꯥꯅ ꯌꯦꯡꯕꯤꯔꯣ ꯉꯁꯤꯗꯒꯤꯗꯤ ꯑꯩꯈꯣꯏ ꯃꯃꯥꯡꯗ ꯂꯥꯎꯔꯤꯕ ꯑꯩꯈꯣꯏꯅ ꯇꯧꯒꯅꯤ ꯍꯥꯏꯕ ꯊꯕꯛꯇꯣ ꯆꯞ ꯆꯥꯅ ꯇꯧꯔꯅꯤꯀꯣ ꯂꯝꯕꯤ ꯁꯣꯔꯣꯛ ꯀꯥꯏꯕꯒꯤ ꯅꯨꯡꯉꯥꯏꯔꯝꯗꯕꯒꯤ ꯍꯧꯖꯤꯛ ꯂꯝꯕꯤ ꯁꯣꯔꯣꯛ ꯁꯦꯝꯖꯤꯜꯂꯛꯄꯒꯤ ꯃꯇꯨꯡ ꯏꯟꯅ ꯍꯧꯖꯤꯛ ꯈꯔ ꯅꯨꯡꯉꯥꯏꯕ ꯍꯧꯔꯕꯅꯤ ꯑꯗꯨꯕꯨ ꯍꯧꯖꯤꯛ ꯂꯩꯈꯣꯝ ꯂꯩꯅꯥꯡꯁꯤꯒꯤ ꯑꯃꯨꯛꯁꯨ ꯑꯋꯥꯕ ꯃꯥꯌꯣꯛꯅꯔꯒ ꯂꯩꯗꯣꯔꯦ ꯇꯧꯔꯤꯁꯦ ꯑꯃꯨꯛ ꯁꯣꯔꯣꯛꯁꯤꯗ ꯄꯛꯏꯕ ꯃꯆꯥ ꯍꯧꯖꯤꯛ ꯂꯧ ꯐꯖꯅ ꯌꯩꯕ ꯍꯧꯗ꯭ꯔꯤꯕꯅꯦꯕ ꯀꯔꯤꯒꯨꯝꯕ ꯂꯧꯁꯦ ꯐꯖꯅ ꯌꯩꯕ ꯍꯧꯔꯒꯗꯤ ꯑꯩꯈꯣꯏꯁꯦ ꯂꯧꯕꯨꯛꯇ ꯆꯠꯄꯒ ꯆꯞ ꯃꯥꯟꯅꯗꯧꯔꯦꯕ ꯁꯣꯔꯣꯛꯇ ꯆꯠꯅ ꯆꯦ ꯑꯗꯨꯗꯤ ꯁꯤꯜꯂꯨꯅꯨ ꯆꯦ ꯁꯤ ꯄꯥꯏꯕ ꯁꯤꯜꯂꯨꯅꯣꯕ ꯑꯗꯨꯗꯤ ꯄꯣꯠꯇꯪ ꯄꯨꯊꯣꯛꯑꯝꯃꯣ ꯉꯁꯥꯏ ꯑꯌꯨꯛꯇꯩ ꯍꯧꯕꯅꯦ ꯑꯩꯈꯣꯏꯁꯦ ꯑꯌꯨꯛꯇꯒꯤ ꯏꯇꯝ ꯊꯣꯡ ꯃꯈꯣꯡꯗꯒꯤꯅ ꯌꯣꯔꯕꯨꯡ ꯂꯣꯝꯗ ꯃꯁꯤ ꯑꯩꯈꯣꯏ ꯑꯗꯨꯝ ꯁꯦꯡꯉꯒ ꯂꯩꯕ ꯉꯝꯗꯕꯅꯤꯅ ꯀꯔꯤꯒꯨꯝꯕ ꯒꯥꯔꯤꯁꯤꯡ ꯑꯗꯣ ꯑꯩꯈꯣꯏꯅ ꯊꯦꯡꯅꯕ ꯎꯕ ꯊꯣꯛꯑꯒꯗꯤ ꯃꯗꯨ ꯑꯩꯈꯣꯏꯅ ꯃꯃꯥꯡꯗ ꯂꯥꯎꯖꯈꯤꯕꯗꯨꯅꯤ ꯌꯦꯡꯉꯨꯁꯦ ꯂꯩꯕꯥꯛꯁꯦ ꯊꯕꯥꯛ ꯊꯥꯗꯔꯝꯃꯤꯁꯦ ꯊꯥꯗꯕ ꯃꯇꯝꯗꯗꯤ ꯀꯌꯥꯝ ꯆꯥꯎꯅ ꯀꯌꯥꯝ ꯋꯥꯡ ꯂꯩꯔꯝꯃꯅꯤ ꯌꯦꯡꯉꯣ ꯁꯤ ꯂꯧꯕꯨꯛ ꯅꯠꯇꯦꯀꯣ ꯁꯦ ꯁꯣꯔꯣꯛꯅꯤ ꯒꯥꯔꯤꯒꯤ ꯏꯆꯤꯟ ꯏꯅꯥꯎ ꯈꯔ ꯆꯦꯛꯁꯤꯟꯕꯤꯔꯣꯀꯣ ꯉꯁꯤꯗꯒꯤꯗꯤ ꯑꯩꯈꯣꯏ ꯃꯃꯥꯡꯗꯁꯨ ꯍꯟꯅ ꯂꯥꯎꯈ꯭ꯔꯕꯅꯤ ꯉꯁꯤꯗꯒꯤ ꯑꯩꯈꯣꯏꯅ ꯂꯧꯈꯠꯂꯛꯄ ꯊꯕꯛꯁꯤꯡꯗ ꯋꯥꯔꯧꯕꯤꯅꯨ ꯁꯣꯔꯣꯛ ꯃꯥꯟꯗ꯭ꯔꯕꯅꯦ ꯂꯧꯕꯨꯛ ꯀꯩꯅꯣꯁꯦ ꯂꯧꯕꯨꯛꯁꯦ ꯁꯣꯔꯣꯛ ꯃꯥꯟꯗ꯭ꯔꯕꯅꯦ ꯂꯧꯕꯨꯛꯀ ꯆꯞ ꯃꯥꯟꯅꯔꯕꯅꯦ ꯁꯤ ꯍꯌꯦꯡꯁꯤꯗ ꯅꯣꯡ ꯈꯖꯤꯛ ꯇꯥꯁꯟꯕ ꯃꯇꯝꯗ ꯑꯗꯨꯒꯤ ꯑꯋꯥꯕꯗꯨꯁꯨ ꯈꯪꯅꯔꯛꯈꯤꯅꯤ ꯌꯥꯝ ꯁꯦꯡꯅ ꯍꯥꯏꯔꯒꯗꯤ ꯑꯩꯈꯣꯏ ꯁꯨꯃꯥꯏꯅ ꯑꯗꯨꯝ ꯁꯦꯡꯉꯒ ꯂꯩꯕꯗꯤ ꯉꯝꯃꯣꯏꯀꯣ ꯑꯩꯈꯣꯏꯅ ꯑꯗꯨꯝ ꯂꯝꯕꯤ ꯁꯣꯔꯣꯛꯁꯤ ꯁꯦꯟꯅꯔꯒ ꯑꯩꯈꯣꯏꯅ ꯑꯗꯨꯝ ꯃꯇꯝ ꯆꯨꯞꯄ ꯈꯨꯗꯤꯡꯒꯤ ꯌꯣꯝꯄꯥꯛ ꯊꯥꯡꯖꯧ ꯑꯗꯩ ꯕꯤꯔꯆꯥꯟ ꯄꯥꯏꯔꯒ ꯁꯦꯡꯉꯒ ꯂꯩꯕꯗꯨꯗꯤ ꯑꯩꯈꯣꯏ ꯉꯝꯃꯣꯏꯗꯕꯅꯤꯅ ꯆꯞ ꯆꯥꯕ ꯊꯕꯛ ꯂꯧꯈꯠꯂꯀꯥꯟꯗꯗꯤ ꯃꯌꯥꯝ ꯂꯩꯀꯥꯏꯅꯁꯨ ꯃꯇꯦꯡ ꯄꯥꯡꯕꯤꯌꯨ ꯋꯥꯔꯧꯕꯤꯔꯣꯏ ꯍꯥꯏꯅꯁꯨ ꯈꯟꯖꯩ ꯒꯥꯔꯤ ꯆꯠꯄꯤꯔꯤꯕ ꯏꯆꯤꯟ ꯏꯅꯥꯎꯁꯤꯡꯅꯁꯨ ꯂꯧꯕꯨꯛꯇꯒꯤ ꯊꯧꯒꯠꯂꯛꯄ ꯃꯇꯝꯗ ꯈꯔ ꯋꯥꯈꯜ ꯇꯥꯅ ꯃꯨꯟꯅ ꯈꯜꯂꯒ ꯊꯕꯛꯇꯣ ꯑꯗꯣꯝꯁꯨ ꯁꯦꯟ ꯇꯥꯟꯕꯤꯔꯤꯕꯅꯤ ꯑꯗꯨꯕꯨ ꯃꯤꯌꯥꯝꯒꯤꯁꯨ ꯈꯔ ꯈꯟꯕꯤꯌꯨ ꯌꯥꯝ ꯃꯔꯨ ꯑꯣꯏꯅ ꯒꯥꯔꯤꯒꯤ ꯏꯆꯤꯟ ꯏꯅꯥꯎꯁꯤꯡ ꯋꯥꯈꯜ ꯃꯨꯟꯅ ꯈꯟꯕꯤꯌꯨꯀꯣ
इसा इसागी सेन खरा तानबगी हाथु हाथु अमदा चलगा अमगी नंगनरोय हाबगी वखंदुदा मियामदसु यामना अवाबा पिबिगनु सोरोकसे हाना यामना नुंगाइरुद्रबनी अदुबो हौजिक खरा चटपा खोटपा नुंगाइबा हौराबनी मसिदा मोकोय लेखोम नैनांगी थैदोक थैजिनगी अवाबा मुक मायोकनदोरे अदुना इचिन नाउसिंग गारीगी इचिन नाउसिंग मरुओयना लाइव सिबु येंबिरगदी इसा इसागी सेनसु तानबियो अदुगा मियामगिसु खरा खनबियो सिदि याम ताहौरिये थोंगानबदै लमनाय मनंगबौ Không được, đúng là bây giờ tôi phải rồi. सिदि थोंदे हौरबनी मतम चुपदा अखोइना लंबी सेनरगा लैबा ngमोइदबनिना अखोइजु तंजा येंगा थेंगनबा गारिदो अखोइना एक्शन लौखलकपा मतमदा मदु वारौबिगनुको नानजु लाउजग्रबनी पब्लिसिटी चटख्रबनी नानजु पब्लिसिटी चटख्रबनी अदुबो अखोइगी इचिन इनाउसिंगे करिमता थौ सादबदौना तौई अदुगी वखंदो तोक्थोकबियु उहौरोय खंगौरोय हाबगी वखंदो तोक्थोकबियु अखोइना उहौद्रजु खंगौद्रजु तागदब लैबाकसे मियामना अदुम गारीना तखारगा नेलगा अदुम चलदबनी अदुबो नोंग खजिक तारकपा मतमददी मदुगी अवाबसु मयामना अदुम खंगबिरनी लेकाय लेकायदा लेरिबा लेकायगी क्लब मैरा पाइबी खुन्नसु सिगी थौदांगजे खरगा लौबियो एडवाइजर ने अहन ने ओइचिन नाउसिंगा इचिन नाउसिंगा खुसमनरगा तौजबनी 58 कोब्रागी ममांग तौगदबदो चाकौबगी करिगी प्रोग्राम खरा लैबदगी खoi तौबा ngamgidabani ममांग थौथौ थौखिबा इसा इसा थेंनगिबेसिंगसु वारौबिनु खoi ngasiदगिदी हाइबदी ngasi sengamaba matungdagidi sapchaba akoi madu senaraga leijarani kariguma thengnabiba taragadi maduda akoina torokpa thabak sinda lekai lekai nasu sogatpiu haibaduni akoina haijarise lambi je sengna luna nana thamada isa isa na jukra daita do lominasi